ꯁꯜꯃꯥꯟ ꯈꯥꯟꯅ ꯍꯟꯗꯛꯀꯤ ꯐꯤꯐꯥꯁꯦ ꯁꯥꯟꯅꯔꯝꯃꯗꯤ ꯀꯃꯥꯏꯅ ꯇꯧꯅꯤ? ꯀꯥꯏꯗꯩꯅꯣꯗ, ꯊꯤ ꯅꯩꯅꯤꯗ꯫ ꯀꯥꯏꯗꯒꯤ ꯑꯩꯅꯒ ꯕꯣꯟꯁꯦ ꯃꯤꯔꯛꯇ ꯊꯦꯛ ꯊꯦꯛꯇꯅꯒ ꯆꯠꯇꯅ ꯃꯁꯤꯗꯩꯁꯤꯗ ꯆꯣꯡꯉꯒ ꯐꯥꯗꯅ ꯃꯁꯤꯗꯩꯁꯤꯗ ꯐꯨꯔꯤꯠꯀ ꯁꯦꯒꯥꯏꯕꯤ ꯇꯧꯗꯅ꯫ ꯑꯗꯨ ꯑꯩ ꯐꯨꯔꯤꯠ ꯑꯅꯞꯄꯤꯗꯤ ꯂꯤꯠꯀꯜꯂꯦ꯫ ꯑꯗꯨ ꯃꯌꯥꯝꯅ ꯋꯥꯔꯧ ꯕꯕꯥ, ꯂꯨꯄꯥ 200 ꯈꯛꯇ ꯄꯤꯔꯛꯑꯣ, ꯑꯦꯁꯤ ꯆꯧꯒꯦ꯫ ꯏꯁ! ꯀꯥꯏꯗꯩꯅꯣ ꯏꯕꯣ, ꯑꯩꯕꯨ ꯅꯃꯥꯅ ꯂꯨꯄꯥ 300 ꯈꯛ ꯄꯤꯌꯨ ꯍꯥꯏꯔꯨꯕꯒꯤ ꯈꯠꯅꯗꯅ ꯎꯖꯥ ꯃꯦꯂꯥ ꯁꯥꯟꯅꯗꯅ ꯏ ꯀꯥꯗꯅ ꯀꯥꯆꯤꯟꯁꯦ ꯇꯥꯁꯜꯂ ꯇꯨꯃꯤꯟꯅ ꯐꯝ ꯂꯩꯔꯤꯅꯤ ꯁꯤꯗ꯫ ꯃꯥ ꯂꯥꯛꯀꯅꯤ ꯏꯟꯖꯥꯡ ꯑꯍꯥꯎ ꯊꯣꯡꯉꯝꯃꯨ ꯁꯤꯅꯦꯕ꯫ ꯑꯩꯁꯨ ꯊꯣꯡꯒꯦ ꯁꯤꯅꯦ ꯍꯥꯏꯖꯤꯜꯂꯤꯁꯦ꯫ ꯑꯗꯩ ꯃꯥ ꯂꯥꯛꯑꯦ, ꯑꯗꯩ ꯊꯣꯡꯉꯕ꯭ꯔꯥ? ꯑꯩ ꯊꯣꯡꯒꯦ ꯊꯣꯡꯒꯦ ꯍꯥꯏꯖꯤꯜꯂꯦ, ꯁꯧꯒ꯭ꯔꯤ ꯊꯣꯡ ꯄꯨꯊꯣꯛꯄ꯫ ꯐꯦꯁꯕꯨꯛꯇ ꯑꯩꯁꯨ ꯅꯨꯄꯤ ꯑꯃ ꯀꯣꯏꯔꯨꯔꯦꯅꯦ ꯚꯥꯏ꯫ ꯑꯁ, ꯑꯗꯨꯒꯗꯤꯅꯦ, ꯎꯅꯁꯦꯅ ꯆꯠꯂꯨꯔꯦ, ꯑꯗꯨꯒꯗꯤꯅꯦ, ꯑꯩꯒꯤ ꯏꯁꯨ ꯅꯨꯄꯤ ꯏꯃꯥꯟꯅꯕꯤ ꯇꯔꯨꯛ ꯀꯣꯏꯕꯤ ꯑꯃ ꯂꯩ꯫ ꯑꯗꯨ ꯑꯣꯏ ꯂꯩꯔꯝꯗꯅ ꯀꯌꯥꯝ ꯊꯤꯅ ꯆꯣꯞꯅꯈ꯭ꯔꯦ꯫ ꯍꯧꯖꯤꯛꯀꯥꯟ ꯂꯣꯏ ꯐꯦꯁꯕꯨꯛ ꯄꯥꯏꯈꯠꯅꯔꯛꯄꯁꯤꯅꯦ꯫ ꯊꯤꯗ꯭ꯔꯨꯝ ꯑꯃ ꯇꯥꯔꯦ꯫ ꯍꯨꯏꯊꯤ ꯃꯥꯜꯂꯤꯗ꯫ ꯗꯥꯎ ꯌꯥꯔꯣꯏ ꯉꯁꯤ ꯅꯨꯃꯤꯠꯁꯤꯃ꯫ ꯑꯩꯗꯤ ꯒꯣꯜꯒ ꯆꯜꯂꯦꯅ ꯑꯩꯗꯤ ꯂꯥꯎꯔꯤꯅꯦ ꯍꯥꯏꯕ, ꯒꯣꯜ ꯀꯥꯏꯅ꯫ ꯑꯗꯨꯒ ꯄꯦꯅꯥꯜꯇꯤꯗ ꯃꯤꯁ ꯑꯣꯏꯔꯦ꯫ ꯏꯁ, ꯈꯣꯏꯗꯧ ꯌꯥꯝ ꯁꯥꯎꯒꯠꯂꯤꯅꯦ꯫ ꯇꯥꯆꯧ, ꯁꯤꯗꯤ ꯋꯥꯇꯔꯐꯣꯜꯅꯦ, ꯃꯣꯏꯕꯨꯡꯗꯣ ꯉꯥꯛꯇ ꯂꯦꯞꯀꯣ꯫ ꯕꯨꯂꯦꯠ ꯕꯨꯂꯦꯠꯀꯤ ꯏꯁꯩꯗꯣ ꯊꯥꯔꯣ, ꯃꯌꯥꯝ ꯖꯒꯣꯏ ꯁꯥꯗꯣꯛꯁꯦ꯫ ꯍꯨꯏ, ꯑꯉꯥꯎꯕ, ꯁꯤꯗ ꯑꯝꯇ ꯂꯥꯛꯑꯣ ꯍꯥꯏꯕ꯫ ꯅꯪꯅ ꯍꯥꯏꯕ ꯅꯨꯄꯤꯗꯨ ꯏꯗꯤꯠꯅ ꯐꯖꯕ ꯑꯣꯏ ꯂꯩꯔꯝꯃꯦ, ꯃꯁꯛ ꯊꯤ ꯂꯩꯔꯝꯃꯦ꯫ ꯃꯁꯛꯇꯣ ꯅꯪ ꯎꯔ ꯈꯪꯅꯤ꯫ ꯑꯩꯅ ꯍꯧꯖꯤꯛ ꯃꯣꯏ ꯊꯣꯛꯈꯤꯕꯗꯨ ꯅꯝꯊꯤꯕ꯭ꯔꯥ? ꯅꯝꯊꯤꯗꯦꯗ, ꯀꯥꯏꯗꯩꯅꯣ? ꯌꯣꯡꯆꯥꯛ ꯍꯣ, ꯀꯔꯤ ꯍꯣ, ꯑꯦꯂꯥꯏꯖꯤ ꯍꯣ ꯁꯨꯡꯅ ꯊꯣꯛꯈꯤꯕꯗꯨ ꯅꯉꯣꯟꯗ ꯆꯪꯗ꯭ꯔꯕ꯭ꯔꯥ? ꯃꯌꯥꯝ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯁꯨꯡ ꯁꯤꯌꯔ ꯇꯧꯕꯤꯌꯨ꯫ ꯁꯣꯏꯈꯤꯕ ꯂꯥꯟꯈꯤꯕ ꯌꯥꯎꯔꯕꯁꯨ ꯀꯃꯦꯟꯗ ꯑꯗꯨꯝ ꯍꯥꯏꯕꯤꯌꯨ, ꯁꯦꯝꯗꯣꯛꯆꯅꯕꯒꯤ ꯃꯇꯝ ꯂꯧꯖꯒꯦ꯫